Nate, umang leire. Namwaimat asidadi sangumsiko saki galeramadi kizayaba. Sa nang nasakiradi mi aina kamdauba. As kauthoklurini lao salase. As ayam ware baziko. Se kolo. Jacob na Roger bu poraga umanglom da lakminay samlakpada. Ayo, ay thungao. Jacob, Roger bu nangandagi thadaramlaga upambi amada yongdong na fat kakhatkre. Roger Jacob na kakhatkibado yengi. Aduga masu urakle. Wah, siyam yamside. Jacob mathaktuda siyam amunba makhallaga amahei aduga chaba hawi. Kaino, nathanda sari dubo, aigisu thadaro kaino. Hey, husian brahani yingbani ne. O, yam singamiko. Salo hoy, aibu yam pangbay type Hoida. Jacob siyam amunba khara hiklaga makhada thadarai. Roger na khunzile. Yare, khau yaw sunate paisan dreba. Hey, ngay sa karyam hilake kaino, free to lau thoklaga hapo. Yare mi nangbo. Kaino he, mapulay basunata basibo. Karam song male, konong hikse. Nang na harise kwe ni swaida among lere se hairaba. Nungay dro, sina santi ka pang dro. Hoy, santi budi pangye bu itu do ningsing la Nang na harise, ay di itu ningsing tabay type ni ne. Jacob, ududagi kumtharak le. Si miyam si sar di puk thalani dana. Lao yare salasiba. Thawai pan mazibag amta layta salo tawrisiba. Leram daw di mande. Aduga uwadi kamay layriba. Nang na khangdadana ina kamay khangdoino. Kaino he, ay su ahan mani mapamse. Anido umangdudagi sumlakpada. Animag chap manana sit. Kay mayamdo makoy ani ding lai. Jacob ti pakhatana uda sa kakhatkre. Roger di ukaba suhaita humang gangle. Kay mayamdo makoy masel si khaine. Maram di mi lakpado ay nasadoini ay gini haibagi mawongda makoy masel do signari. Signari ngay do da atopa kayamana Roger tam nangang laga paisila Jacob usama paira kay do bukan thatle. Roger di ngak na Jacob te yengi. Jacob nok mi Roger bu pam laga uda kakhatle. Layo ay one by one hat kiyong. Jacob, tauno, yam ba nangam loye. Hahayo, ay ne, mi hatning bakuira bani. Hat pangam da bagi wani. Aduna nga si din kay mayam se penam da hat ki khangi. Jacob to bul kudak ta oli. Aduga makhat ani do. Uwakan manakan pairaga kay singdo kantat pahore. Roger suming lambadagi hakang mawasala Jacob, ay ngak ta tungge ko. Jacob, wangang mangamdabani na khongla Roger su nokmi tumthakre. Jacob ti thawai na bit amada kay mayamdo loina hato Hat paloiraduna mi amola Jacob ududa kakhala As tungre ni tawrise. Pare tumhoro. Aine kay singzam to lawrukike. Jacob amukum thara Uwakang bakara khulay nungani ta khainaraga maido hagot ki tawbada sungyamak yadre. Namaimat. Jacob to amu full kudak ta oli. Magi kallaba khuzin aniduna nunga ta khaine. Adagi maido petre kapa horai. Una kang bakara da mairi singdo tasin badagi maikhu karakle. Adaidi Jacob to amu mi ola As sumai tawni khangdamni na maikhesu pura hote ki adi ware. Matanda murum solaga una kang basingdo khara mathak thapsilaga masina kami. Uchen nasin maido sakla adaide. Singa kang mado haplaga maido phasina sakle hairaga. Mayamdu dagi khara pikpa kayama yai bahore. Ngihak leiraga Roger mikap thorakle. Yare hogolo. Pungmu kya targe. Khangde ay bulairo. Kaino sibo. Kaine ba. Kaini ke dorage. Kai haidi tiger do. Kaino khangde. As ay na roida. Kaino ngasai de yam wana yari ni ko. Adusu nange. Ay budi tu ade makhade myam se hingna loi sitan saduramani. Roger do makhade nga Ba, akhoi Jacob se kandi yam kanjani ko. Jacob to harauzari potni. Kali khangdro. Ada akhoi sanana henbai wane ba. Yare chawo chalo. Roger do noksai. Anido kay ayay bado saminare. Jacob, ay leramage. Nang ising kita thiruso.
ꯍꯣꯏ ꯖꯦꯀꯣꯕꯇꯣ ꯀꯨꯝꯊꯈ꯭ꯔꯦ ꯑꯗꯨꯒ ꯏꯁꯤꯡ ꯊꯛꯅꯕ ꯊꯤꯕ ꯆꯠꯈ꯭ꯔꯦ ꯑꯁ ꯀꯩꯅꯣ ꯑꯩꯅ ꯇꯧꯗꯣꯏꯁꯤꯕꯣ ꯑꯩꯅ ꯑꯩꯈꯣꯏ ꯖꯦꯀꯣꯕ ꯑꯣꯏꯔꯝꯂꯗꯤ ꯐꯒꯗꯕꯅꯦ ꯃꯁꯤ ꯅꯥꯕ ꯋꯨꯜꯐ ꯑꯣꯏꯖꯔꯁꯤꯀꯣ ꯁꯤꯡꯗꯦꯗꯀꯣ ꯑꯗꯨꯕꯨꯗꯤ ꯁꯥ ꯃꯌꯥꯝꯒꯤ ꯃꯀꯣꯛꯁꯦ ꯇꯥꯏꯕꯪ ꯃꯤꯅꯤ ꯑꯩꯈꯣꯏꯅꯤ ꯑꯗꯨꯅ ꯑꯣꯏꯔꯝꯕ ꯇꯥꯏꯅꯦ ꯖꯦꯀꯣꯕ ꯄꯪꯂꯤꯕꯁꯦ ꯖꯦꯀꯣꯕꯇꯣ ꯂꯩꯖꯕꯤ ꯊꯥꯔꯒ ꯑꯃꯨꯛ ꯆꯦꯜꯂꯛꯏ ꯃꯗꯨꯕꯗ ꯖꯦꯀꯣꯕ ꯀꯩꯗꯧꯔꯒꯦ ꯑꯃꯨꯛ ꯍꯣꯏ ꯃꯥ ꯁꯥꯃꯨ ꯑꯉꯥꯎꯕ ꯑꯃ ꯇꯥꯟꯅꯔꯛꯏ ꯃꯤ ꯖꯦꯀꯣꯕ ꯂꯥꯎꯔꯒ ꯆꯦꯜꯂꯛꯏ ꯇꯨꯡꯗꯁꯨ ꯁꯥꯃꯨ ꯑꯉꯥꯎꯕꯗꯨ ꯇꯥꯟꯅꯔꯛꯂꯤ ꯃꯗꯨꯕꯗ ꯔꯣꯖꯔꯁꯨ ꯃꯤꯍꯨꯜ ꯁꯨꯗ꯭ꯔꯦ ꯖꯦꯀꯣꯕ ꯎꯗꯨꯗ ꯀꯥꯈꯠꯂꯛꯂꯦ ꯑꯗꯨꯕꯨ ꯃꯄꯥꯡꯒꯜ ꯀꯜꯂꯕ ꯁꯥꯃꯨꯗꯨꯅ ꯎ ꯑꯗꯣ ꯃꯀꯣꯛꯅ ꯋꯥꯏꯊꯠꯄ ꯍꯧꯔꯛꯂꯦ ꯀꯨꯝꯊꯔꯒ ꯆꯦꯟꯈ꯭ꯔꯁꯤꯔꯣ ꯑꯁ ꯀꯥꯏꯗꯩ ꯆꯦꯟꯗꯣꯏꯅꯣ ꯑꯩꯁꯨ ꯈꯪꯗꯦꯃꯦ ꯆꯦꯜꯂꯣꯏꯁꯦ ꯑꯗꯨꯝ ꯂꯩꯔꯁꯦ ꯀꯩꯁꯨ ꯃꯥꯅ ꯎꯁꯦ ꯊꯨꯗꯦꯛꯄ ꯉꯝꯂꯣꯏ ꯍꯣꯏ ꯑꯗꯨꯕꯨꯗꯤ ꯑꯁꯨꯛ ꯆꯥꯎꯕꯁꯤꯕꯨ ꯁꯥꯃꯨ ꯑꯉꯥꯎꯕꯗꯣ ꯎꯗꯨꯗ ꯁꯨꯝ ꯋꯥꯏꯊꯠꯂꯤ ꯑꯅꯤꯗꯨꯗ ꯑꯃꯨꯛ ꯌꯦꯡꯂꯒ ꯂꯩ ꯖꯦꯀꯣꯕꯅ ꯂꯥꯎꯔꯛꯏ ꯑꯗꯩꯗꯤ ꯁꯥꯃꯨ ꯑꯉꯥꯎꯕ ꯅꯪꯁꯨꯅꯦ ꯅꯊ꯭ꯋꯥꯏꯗꯣ ꯂꯧꯗꯣꯏꯅꯦ ꯖꯦꯀꯣꯕ ꯁꯥꯃꯨꯗꯣ ꯎꯔꯒ ꯏ ꯁꯨꯝ ꯀꯥꯔꯛꯂꯦ ꯃꯁꯥꯗꯣ ꯏ ꯀꯥꯔꯛꯄꯗꯒꯤ ꯋꯨꯜꯐ ꯑꯣꯜꯂꯛꯂꯦ ꯑꯗꯨꯒ ꯊꯧꯔꯕ ꯈꯨꯖꯤꯟ ꯑꯗꯨꯅ ꯁꯥꯃꯨꯗꯨꯒꯤ ꯃꯊꯛꯇ ꯇꯣꯡꯂꯒ ꯊꯤꯟꯗꯠꯄ ꯈꯣꯠꯇꯠꯄ ꯍꯧꯔꯛꯂꯦ ꯁꯥꯃꯨꯗꯣ ꯈꯥꯡꯕ ꯉꯝꯗ꯭ꯔꯗꯨꯅ ꯂꯩꯃꯥꯏꯗ ꯍꯥꯏꯊꯈ꯭ꯔꯦ ꯔꯣꯖꯔ ꯁꯠ ꯂꯥꯎꯔꯛꯏ ꯁꯕꯥꯁ ꯖꯦꯀꯣꯕ ꯃꯍꯥꯛꯀꯤ ꯁꯛꯇꯝꯗꯣ ꯑꯃꯨꯛ ꯑꯣꯜꯂꯛꯂꯦ ꯔꯣꯖꯔꯁꯨ ꯎꯗꯨꯗꯒꯤ ꯇꯞꯅ ꯀꯨꯝꯊꯔꯛꯂꯦ ꯀꯥꯟꯗꯦ ꯆꯠꯂꯁꯦ ꯁ꯭ꯋꯥꯏꯗꯅꯦ ꯀꯨꯏꯅ ꯂꯩ ꯌꯥꯗꯦ ꯀꯤꯔꯩꯔꯥ ꯑꯃꯨꯛ ꯅꯪꯒꯨꯝꯕꯗꯤ ꯅꯠꯇꯕꯅꯤꯅ ꯀꯤꯔꯤꯕꯅꯤ ꯑꯩꯒꯤ ꯃꯄꯣꯛꯁꯦ ꯑꯃꯔꯣꯝꯗꯗꯤꯅꯦ ꯅꯨꯡꯉꯥꯏꯈ꯭ꯔꯖꯥꯠꯅꯤ ꯅꯨꯡꯉꯥꯏꯅꯤ ꯃꯐꯝ ꯃꯔꯥꯡ ꯈꯪꯗꯒꯩ ꯁꯤꯅꯤꯗꯤ ꯈꯪꯗ꯭ꯔꯤꯌꯦ ꯎꯁꯤꯟ ꯅꯪ ꯂꯩꯔꯤꯕꯨ ꯀꯩꯗꯧ ꯁꯤꯖꯔꯨꯅꯤꯒꯦ ꯎꯁꯤꯟꯁꯤꯜꯂꯒꯅꯦ ꯑꯗꯨꯝ ꯂꯩꯔ ꯂꯣꯏꯔꯦ ꯍꯣ ꯑꯩꯅ ꯎꯁꯤꯟ ꯑꯣꯏꯔꯁꯨ ꯑꯩꯒꯤ ꯎꯁꯤꯟꯗꯤ ꯀꯗꯥꯏꯅꯣ ꯅꯪꯒꯤꯁꯨ ꯑꯩ ꯑꯣꯏꯔꯦ ꯂꯣꯏꯔꯦ ꯀꯩꯅꯣ ꯀꯥꯟꯗꯦꯀꯣ ꯂꯥꯏꯁꯪꯗꯣ ꯐꯪꯅꯕ ꯊꯤꯁꯦ ꯃꯩꯇꯩ ꯃꯆꯥꯒꯤ ꯍꯧꯅꯕꯤ ꯊꯤꯕꯣꯡ ꯋꯥꯠꯄ ꯌꯥꯗꯕꯩ ꯋꯥꯈꯜꯗꯣ ꯊꯥꯗꯣꯛꯁꯦ ꯏꯁ ꯆꯥꯕꯗꯤ ꯃꯥꯁꯨ ꯌꯥꯎꯔꯤꯅꯦꯕ ꯍꯣꯏꯅꯦ ꯅꯪꯅ ꯆꯥꯔꯕꯅꯤꯅ ꯑꯩꯁꯨ ꯌꯥꯎꯕ ꯇꯥꯕꯅꯤ ꯑꯅꯤꯗꯣ ꯋꯥꯔꯤ ꯁꯥꯟꯅ ꯁꯨꯝ ꯂꯥꯛꯄꯅ ꯋꯥꯎ ꯖꯦꯀꯣꯕꯁꯨ ꯌꯦꯡꯉꯤ ꯔꯣꯖꯔꯒꯤ ꯋꯥꯍꯩꯗꯨꯗ ꯀꯩꯅꯣ ꯁꯤꯗꯤ ꯁꯃꯨꯗ꯭ꯔ ꯍꯥꯏꯗꯣ ꯁꯤꯅꯤꯅꯦ ꯒꯗꯥ ꯑꯁ ꯀꯔꯤꯅꯣ ꯇꯧꯔꯤꯁꯤꯕꯣ ꯖꯦꯅꯤꯗꯣ ꯐꯣꯟ ꯑꯝꯇ ꯇꯧꯁꯦ ꯀꯔꯤꯕꯣ ꯏꯍꯦ ꯑꯩꯅ ꯍꯥꯏꯗꯤꯅꯦ ꯖꯦꯅꯤꯅ ꯊꯥꯔꯛꯂꯤꯕ ꯃꯐꯝꯁꯦ ꯁꯣꯏꯔꯝꯂꯅꯦꯕ ꯑꯁ ꯑꯩꯗꯤꯕ ꯀꯞꯄꯨ ꯀꯞꯆꯅꯤꯡꯉꯦꯗꯀꯣ ꯅꯠꯇꯦꯅꯦ ꯑꯩꯈꯣꯏꯅꯤꯕꯨ ꯃꯐꯝꯁꯤꯗꯒꯤ ꯍꯦꯟꯕ ꯉꯝꯂꯔꯣꯏꯗ꯭ꯔꯥ ꯍꯥꯏꯕ ꯖꯦꯀꯣꯕ ꯐꯪꯅꯕ ꯊꯤꯁꯤ ꯀꯩꯗꯧꯔꯒꯦ ꯊꯤꯗꯧꯔꯤ ꯌꯥꯝ ꯊꯤꯗꯧꯔꯤꯕ ꯐꯪꯒꯅꯤꯕ ꯌꯥꯝꯅ ꯐꯪꯅꯤ ꯀꯩꯗꯧꯔꯒꯦ ꯅꯪꯕꯣ ꯁꯃꯨꯗ꯭ꯔ ꯃꯅꯨꯡꯁꯤꯗꯅꯦ ꯂꯥꯏꯁꯪꯗꯣ ꯂꯩꯔꯝꯂꯅꯤ ꯊꯤꯔꯨꯔꯣ ꯆꯠꯂꯣꯁꯨ ꯅꯪ ꯑꯁ ꯑꯝꯇ ꯏꯁꯧꯒ ꯂꯥꯡꯀꯅꯣ ꯀꯩꯅ ꯐꯒꯗꯒꯦꯗꯣ ꯍꯥꯟꯅ ꯈꯟꯅꯁꯤ ꯀꯔꯤꯅꯣ ꯁꯤꯗ ꯈꯟꯅꯗꯣꯏꯁꯤꯕꯣ ꯂꯥꯎ ꯏꯔꯣꯏꯔꯨꯁꯤ ꯀꯥꯟꯗꯦ ꯇꯟꯖꯥꯁꯤꯗꯅꯦ ꯅꯁꯥꯒ ꯌꯥꯝ ꯅꯥꯜꯂꯛꯑꯅꯨ ꯔꯣꯖꯔ ꯅꯣꯛꯃꯤ ꯏꯔꯣꯏꯕ ꯆꯠꯈ꯭ꯔꯦ ꯖꯦꯀꯣꯕꯇꯤ ꯃꯅꯥꯇꯣꯟꯒꯗꯣ ꯐꯤꯐꯥ ꯀꯥꯝꯃꯤ ꯄꯨꯔꯥ ꯁꯣꯅꯣꯅꯦꯕ ꯀꯩꯅꯣꯕ ꯃꯥꯅ ꯁꯤꯗ ꯑꯃꯨꯛ ꯑꯁꯨꯛ ꯅꯨꯡꯉꯥꯏꯔꯤꯁꯦ ꯑꯩꯅꯗꯤꯅꯦ ꯌꯨꯝ ꯍꯟꯅꯤꯡꯕꯅ ꯂꯣꯏꯔꯀꯥꯟꯁꯤꯗ ꯃꯥꯁꯨ ꯔꯣꯖꯔꯒꯤ ꯃꯇꯨꯡ ꯏꯟꯅꯔꯒ ꯏꯁꯤꯡꯗꯣ ꯀꯨꯝꯕ ꯍꯧꯈ꯭ꯔꯦ ꯑꯅꯤꯗꯣ ꯉꯥꯏꯍꯥꯛ ꯏꯔꯣꯏꯃꯤꯟꯅꯔꯒ ꯀꯥꯈꯠꯂꯛꯑꯦ ꯁꯤ ꯀꯩ ꯁꯥꯔꯒꯦꯕ ꯍꯥ ꯀꯥꯏꯗꯩ ꯐꯤꯔꯣꯜꯅꯣꯕ ꯍꯣꯡꯗꯣꯔꯤꯁꯦ ꯃꯤꯅꯥꯏꯁꯤꯗꯤꯕ ꯃꯥꯏꯅ ꯀꯪꯖꯈ꯭ꯔꯁꯅꯤ ꯂꯥꯎ ꯑꯁꯣꯝꯗ ꯑꯣꯏꯅ ꯌꯦꯡꯂꯨꯁꯦ ꯖꯦꯀꯣꯕ ꯍꯜꯂꯒꯨꯝꯁꯤꯔꯥ ꯀꯔꯤꯅꯣ ꯅꯪ ꯉꯥꯎꯔꯕꯣ ꯑꯃꯨꯛ ꯉꯥꯎꯗꯦ ꯃꯐꯝꯁꯤꯗ ꯏꯆꯤꯜ ꯏꯅꯥꯎ ꯅꯨꯡꯉꯥꯏꯅ ꯂꯩꯕꯁꯤꯅ ꯐꯠꯇ꯭ꯔꯥ ꯏꯁ ꯅꯆꯥ ꯃꯤꯍꯥꯠꯄ ꯁꯅꯥꯗꯨꯕꯨ ꯎꯅꯤꯡꯗ꯭ꯔꯕꯕ ꯍꯥ ꯎꯅꯤꯡꯗ꯭ꯔꯣ ꯀꯔꯤꯒꯤ ꯎꯅꯤꯡꯗꯅꯦ ꯅꯪꯁꯨ ꯏꯆꯥꯁꯨ ꯑꯅꯤꯃꯛ ꯅꯨꯡꯁꯤ ꯑꯩꯗꯤꯅꯦ ꯁꯨꯡꯅꯨꯡ ꯍꯦꯛ ꯅꯨꯡꯁꯤꯗꯦ ꯅꯨꯡꯁꯤꯔꯝꯕꯅꯦ ꯏꯕꯥꯏ ꯔꯣꯀꯤ ꯍꯣꯏ ꯔꯥꯀꯦꯁꯂꯤ ꯍꯣꯏ ꯍꯥꯠꯂꯦ ꯈꯪꯂ ꯐꯥꯎꯋꯦ ꯍꯟꯗꯔ ꯑꯣꯏꯕꯒꯤꯅꯤꯀꯣ ꯈꯜꯂꯝꯕꯅꯦ ꯑꯗꯨꯕꯨ ꯄꯤꯛꯂꯕ ꯃꯅꯥꯎ ꯑꯅꯤꯕꯨꯁꯨ ꯍꯥꯠꯄ ꯉꯝꯕ ꯑꯄꯣꯛꯄ ꯃꯄꯥ ꯑꯩꯕꯨꯁꯨ ꯍꯥꯠꯄ ꯉꯝꯗꯕ ꯍꯧꯖꯤꯛꯇꯤꯅꯦ ꯑꯩꯅ ꯀꯔꯤꯒꯤ ꯅꯨꯡꯁꯤꯒꯅꯤ ꯍꯣꯏ ꯏꯆꯥ ꯀꯧꯔꯨꯕꯅꯤꯅ ꯃꯄꯥ ꯑꯩꯅꯗꯤ ꯍꯥꯠꯄ ꯉꯝꯂꯣꯏꯀꯣ ꯑꯗꯨꯕꯨ ꯃꯍꯥꯛ ꯍꯧꯖꯤꯛꯇꯤ ꯑꯩꯒꯤ ꯏ ꯅꯠꯇ꯭ꯔꯕꯅꯤ ꯖꯦꯀꯣꯕ ꯑꯩꯈꯣꯏ ꯁꯅꯥꯒꯤ ꯃꯄꯣꯛꯁꯦ ꯀꯅꯥꯒꯤ ꯃꯄꯣꯛꯅꯣ ꯀꯔꯝꯕ ꯁꯥꯏꯌꯣꯟꯅꯣ ꯍꯥꯏꯕꯁꯦ ꯊꯤꯒꯠꯄ ꯆꯨꯝꯗ꯭ꯔꯥ ꯀꯩ ꯀꯥꯟꯅꯗꯣꯏꯕ ꯖꯔꯃꯅꯤꯒꯤ ꯍꯤꯠꯂꯔ ꯑꯐꯒꯥꯅꯤꯁꯇꯥꯟꯒꯤ ꯕꯤꯟ ꯍꯣꯏꯒꯤ ꯁꯥꯏꯌꯣꯟꯒ ꯑꯣꯏꯔꯝꯒꯅꯤ ꯑꯐꯕ ꯃꯤꯒꯤ ꯁꯥꯏꯌꯣꯟꯒꯗꯤ ꯑꯣꯏꯔꯝꯂꯔꯣꯏꯕ ꯑꯁ ꯅꯪꯁꯤꯗꯤꯕ ꯁꯨꯝ ꯊꯤꯒꯠꯂꯒ ꯀꯔꯤꯅ ꯐꯒꯗꯒꯦ ꯍꯥꯏꯕꯗꯣ ꯖꯦꯅꯤꯒ ꯇꯥꯟꯅꯕ ꯌꯥꯏꯗꯅ ꯍꯣ ꯖꯦꯅꯤꯒ ꯇꯥꯟꯅꯁꯦ ꯃꯐꯝꯁꯤꯗꯒꯤꯅꯦ ꯍꯥꯟꯅ ꯑꯝꯇ ꯍꯟꯈ꯭ꯔꯁꯤ ꯂꯥꯛꯑꯣ ꯍꯣꯏꯕ ꯑꯅꯤꯗꯣ ꯃꯐꯝ ꯆꯠꯇꯨꯅ ꯊꯤꯕ ꯌꯥꯕ ꯊꯤꯔꯦ
ꯑꯗꯨꯕꯨ ꯐꯪꯕ ꯀꯧꯕ ꯂꯩꯇꯦ꯫ ꯃꯈꯣꯏ ꯑꯅꯤꯅ ꯑꯇꯣꯞꯄ ꯖꯪꯒꯜ ꯑꯃꯗ ꯑꯃꯨꯛ ꯂꯥꯛꯄꯗ ꯌꯣꯡ ꯃꯌꯥꯝ ꯂꯩꯕ ꯃꯐꯝꯗꯨꯗ ꯃꯜꯂꯕ ꯀꯨꯏꯔꯕ ꯃꯇꯝꯒꯤ ꯂꯥꯏꯁꯪ ꯑꯃꯈꯛ ꯎꯔꯛꯏ꯫ ꯑꯅꯤꯃꯛ ꯆꯞ ꯃꯥꯟꯅꯅ ꯂꯩꯔꯦ꯫ ꯑꯅꯤꯗꯣ ꯍꯔꯥꯎꯅ ꯄ꯭ꯔꯞ ꯂꯥꯏꯁꯪꯗꯨꯒꯤ ꯃꯅꯥꯛꯇ ꯂꯥꯛꯏ꯫ ꯔꯣꯖꯔ ꯖꯦꯀꯣꯕ ꯂꯥꯏꯁꯪꯗꯨꯗ ꯈꯨꯔꯨꯝꯖꯩ꯫ ꯖꯦꯀꯣꯕꯅ "ꯏꯕꯨꯙꯧ ꯄꯥꯈꯪꯕ, ꯅꯅꯥꯏ ꯑꯩꯈꯣꯏꯗꯤ ꯏꯕꯨꯙꯧꯕꯨ ꯊꯤꯕꯗ ꯁꯥꯠꯂꯦ꯫ ꯏꯕꯨꯙꯧꯅ ꯑꯩꯈꯣꯏꯕꯨ ꯂꯥꯛꯅꯕꯤꯔꯤꯔꯥꯕ? ꯀꯔꯤ ꯂꯥꯏ ꯈꯨꯈꯨꯔꯝꯅꯣ ꯅꯪꯒꯤꯗꯨꯕꯣ? ꯊꯃꯣꯏ ꯁꯦꯡꯅ ꯈꯨꯔꯨꯝꯖꯕꯅꯤ ꯀꯩꯅꯣ?" ꯔꯣꯖꯔ ꯋꯥꯈꯜ ꯂꯥꯛꯏ꯫ ꯀꯩꯒꯤꯅꯣ ꯃꯥꯅ ꯄꯥꯈꯪꯕꯒꯤ ꯃꯌꯤ ꯍꯛꯂꯤꯕꯁꯦ? ꯑꯗꯨ ꯑꯣꯏꯔꯕꯗꯤ ꯃꯍꯥꯛ ꯄꯥꯈꯪꯕꯒꯤ ꯁꯥꯏꯑꯣꯜꯂꯥ? ꯅꯠꯇ꯭ꯔꯒ ꯃꯥꯅ ꯅꯤꯡꯖꯕ ꯏꯁꯣꯔꯔꯥ? "ꯔꯣꯖꯔ, ꯀꯩꯗꯧꯔꯒꯦ ꯑꯃꯨꯛ ꯃꯪꯂꯤꯗꯨꯅ?" ꯔꯣꯖꯔꯗꯨ ꯒ꯭ꯌꯥꯟ ꯇꯥꯔꯛꯏ꯫ ꯀꯩꯁꯨ ꯇꯧꯗꯦ꯫ ꯖꯦꯀꯣꯕ, ꯀꯩꯗꯧꯔꯒꯦ? "ꯏꯕꯨꯙꯧ ꯄꯥꯈꯪꯕꯁꯦ ꯄꯨꯛꯅꯤꯡ ꯆꯦꯠꯅ ꯈꯨꯔꯨꯝꯖꯧ꯫ ꯊꯥꯖꯩ ꯑꯩꯅ ꯅꯪꯕꯨ ꯁꯅꯥꯅ ꯍꯥꯠꯄ ꯉꯝꯂꯣꯏ꯫ ꯑꯗꯨꯅ ꯅꯪ ꯃꯥꯕꯨ ꯈꯨꯔꯨꯝꯖꯧ." ꯖꯦꯀꯣꯕꯁꯨ ꯒ꯭ꯌꯥꯟ ꯇꯥꯔꯛꯂꯦ꯫ ꯑꯕꯥꯁꯀꯤ ꯃꯁꯥꯗ ꯇꯦꯇꯨ ꯍꯛꯄ, ꯍꯥꯠꯂꯝꯂꯤꯕ ꯎ ꯃꯀꯛꯇꯨꯗ ꯄꯥꯈꯪꯕꯒꯤ ꯃꯌꯤ ꯍꯛꯄꯗꯨ ꯅꯤꯡꯁꯤꯡꯉꯛꯏ꯫ ꯖꯦꯀꯣꯕ ꯇꯞꯅ "ꯍꯣꯏ." ꯖꯦꯀꯣꯕ ꯈꯨꯔꯨ ꯈꯨꯗꯛ ꯀꯨꯜꯂꯒ ꯃꯈꯨꯠ ꯑꯅꯤꯗꯨ ꯂꯣꯟꯅꯗꯨꯅ ꯈꯨꯔꯨꯝꯖꯩ꯫ "ꯇꯥꯏꯕꯪꯄꯥꯜ ꯑꯁꯤꯕꯨ ꯁꯦꯝꯕꯤꯔꯤꯕ ꯏꯕꯨꯙꯧ, ꯅꯅꯥꯏꯗꯤ ꯍꯟꯗꯛ ꯃꯄꯣꯛꯁꯤꯗ ꯇꯥꯏꯕꯪ ꯃꯤꯑꯣꯏꯅ ꯄꯣꯛꯄꯤꯔꯝꯗ꯭ꯔꯦ꯫ ꯏꯕꯨꯙꯧꯅ ꯍꯥꯠꯅꯕ ꯊꯥꯗꯣꯛꯂꯤꯕ ꯃꯍꯥꯛ ꯑꯗꯨꯁꯨ ꯑꯩꯒꯤ ꯍꯦꯛ ꯄꯣꯛꯆꯕ ꯏꯆꯥꯅꯤ꯫ ꯏꯆꯥꯒꯤ ꯈꯨꯠꯇꯒꯤ ꯅꯅꯥꯏꯕꯨ ꯀꯟꯕꯤꯌꯨ." ꯖꯦꯀꯣꯕꯅ ꯈꯨꯔꯨꯝꯕ ꯂꯣꯏꯔꯛꯄꯗ ꯔꯣꯖꯔ ꯂꯩꯔꯝꯗ꯭ꯔꯦ꯫ "ꯔꯣꯖꯔ! ꯔꯣꯖꯔ!" ꯖꯦꯀꯣꯕꯅ ꯔꯣꯖꯔꯕꯨ ꯀꯧꯏ, ꯑꯗꯨꯕꯨ ꯈꯨꯝꯂꯛꯈꯤꯗ꯭ꯔꯦ꯫ ꯃꯈꯥꯗ ꯀꯩ-ꯀꯩꯅꯣ ꯏꯔꯤꯕꯗꯨ ꯄꯥꯏ꯫ "ꯖꯦꯀꯣꯕ, ꯅꯪ ꯑꯩꯕꯨ ꯋꯥꯔꯧꯒꯅꯨꯀꯣ꯫ ꯑꯩꯗꯤ ꯆꯠꯂꯦ ꯅꯪꯕꯨ ꯍꯨꯟꯗꯣꯛꯂꯝꯂꯒ꯫ ꯑꯩ ꯑꯃꯨꯛ ꯅꯪꯕꯨ ꯂꯧꯕ ꯂꯥꯛꯈꯤꯅꯤ, ꯑꯩꯕꯨ ꯉꯥꯏꯔꯝꯃꯨꯀꯣ." ꯖꯦꯀꯣꯕ ꯀꯟꯅ ꯔꯣꯖꯔꯕꯨ ꯀꯧꯖꯩ꯫ ꯔꯣꯖꯔꯁꯨ ꯀꯞꯂꯦ꯫ ꯖꯦꯅꯤꯅ "ꯃꯃꯥ, ꯒ꯭ꯌꯥꯟ ꯇꯥꯔꯕꯣ? ꯑꯕꯣ, ꯊꯣꯏꯕꯗꯤ?" "ꯆꯦꯆꯦ, ꯑꯩ ꯖꯦꯀꯣꯕꯄꯨ ꯍꯨꯟꯗꯣꯛꯂꯝꯃꯦ." ꯖꯦꯅꯤꯐꯔꯗꯨ ꯉꯛꯅ "ꯀꯔꯤ?" "ꯆꯦꯆꯦ, ꯁꯅꯥꯒꯤ ꯃꯈꯨꯠꯇ ꯆꯠꯈꯤꯗꯣꯏꯒꯤ ꯁꯔꯨꯛ ꯃꯍꯥꯛꯀꯤ ꯇꯣꯉꯥꯟꯕ ꯁꯪꯁꯥꯔꯗꯨꯗ ꯂꯩꯖꯈ꯭ꯔꯁꯅꯨ." ꯖꯦꯅꯤꯐꯔꯁꯨ ꯃꯄꯤ ꯇꯞ ꯇꯥꯔꯛꯏ꯫ "ꯑꯕꯣ." ꯔꯣꯖꯔꯅ ꯖꯦꯀꯣꯕꯀꯤ ꯒ꯭ꯌꯥꯟ ꯇꯥꯗꯅ ꯇꯨꯝꯂꯤꯕ ꯍꯛꯆꯥꯡꯗꯨꯕꯨ ꯌꯦꯡꯂꯒ "ꯖꯦꯀꯣꯕ, ꯅꯪ ꯑꯩꯕꯨ ꯋꯥꯔꯧꯒꯅꯨꯀꯣ꯫ ꯑꯩ ꯑꯃꯨꯛ ꯅꯪꯒꯤ ꯁꯦꯕꯥꯁꯦ ꯇꯧꯔꯒꯦ." ꯔꯣꯖꯔꯅ ꯖꯦꯀꯣꯕꯄꯨ ꯃꯍꯥꯛꯀꯤ ꯐꯃꯨꯡꯗꯨꯗ ꯊꯥꯡꯒꯠꯂꯒ ꯇꯨꯝꯍꯟꯈ꯭ꯔꯦ꯫ ꯃꯈꯣꯏ ꯑꯍꯨꯝꯁꯨ ꯊꯣꯔꯛꯏ꯫ ꯕꯤꯃꯣꯂꯥꯅ "ꯏꯃꯥꯒꯤ ꯑꯕꯣ, ꯏꯆꯥ ꯃꯤꯀꯞ ꯊꯣꯛꯂꯦꯗꯅ ꯏꯃꯥꯁꯤ." ꯃꯥꯔꯁꯤꯅ "ꯏꯆꯥ ꯆꯥꯛ ꯂꯥꯝꯃꯝꯃꯅꯤꯅꯦ꯫ ꯍꯩ, ꯇꯥꯔꯤꯕ꯭ꯔꯣꯅꯦ ꯅꯣꯏꯕꯣ? ꯆꯥꯛ ꯊꯣꯡꯉꯨ, ꯏꯆꯥ ꯑꯕꯨꯡꯁꯦ ꯄꯤꯖꯅꯕ꯫ ꯑꯕꯣ, ꯅꯅꯥꯎꯗꯤ?" ꯋꯥꯍꯩꯗꯨꯗ ꯇꯥꯕꯗ ꯖꯦꯅꯤꯐꯔ ꯑꯃꯗꯤ ꯖꯦꯅꯤ ꯔꯣꯖꯔꯁꯤꯡꯗꯣ ꯀꯞꯂꯦ꯫ ꯃꯥꯔꯁꯤ ꯕꯤꯃꯣꯂꯥ ꯌꯦꯡꯅꯩ꯫ "ꯕꯦꯝꯃ, ꯅꯅꯥꯎꯄꯥꯗꯤ?" "ꯑꯩꯒꯤ ꯑꯕꯣ, ꯃꯥꯃꯣ ꯖꯦꯀꯣꯕꯇꯣ ꯑꯃꯨꯛ ꯄꯣꯊꯥꯈ꯭ꯔꯦ, ꯍꯧꯗꯣꯛꯄ ꯌꯥꯔꯔꯣꯏꯌꯦ." ꯃꯥꯔꯁꯤ ꯃꯄꯤꯔꯥ ꯆꯦꯜꯂꯛꯏ꯫ "ꯃꯃꯤꯆꯣ, ꯄꯣꯊꯥꯖꯔꯁꯅꯨ. ꯁꯅꯥꯒꯤ ꯈꯨꯠꯇ ꯆꯠꯈꯤꯗꯣꯏꯒꯤ ꯁꯔꯨꯛ ꯃꯍꯥꯛ ꯄꯣꯊꯥꯖꯔꯁꯅꯨ." ꯃꯥꯔꯁꯤ ꯃꯆꯤꯟꯗꯨ ꯃꯦꯠꯂꯒ ꯀꯞꯄꯦ꯫ "ꯐꯔꯦ, ꯄꯣꯊꯥꯖꯔꯁꯅꯨ." ꯃꯊꯛꯇꯒꯤ ꯑꯦꯅꯤꯅ ꯇꯥꯔꯦ꯫ ꯑꯦꯅꯤ ꯀꯨꯝꯊꯔꯛꯏ꯫ "ꯌꯥꯔꯣꯏ, ꯄꯥꯕꯨꯡ ꯍꯧꯗꯣꯛꯄꯤꯌꯣ, ꯌꯥꯔꯣꯏꯌꯦꯕ." ꯇꯣꯟ ꯑꯃꯗꯤ ꯄꯤꯡꯀꯤꯁꯨ ꯇꯥꯔꯦ꯫ "ꯏꯃꯥꯒꯤ ꯏꯅꯦ, ꯅꯄꯥꯕꯨꯡꯁꯦ ꯅꯣꯏ ꯌꯥꯝꯃꯨꯡꯒꯤ ꯈꯌꯥꯠꯇ ꯇꯥꯈꯤꯗꯣꯏꯕꯒꯤ ꯁꯔꯨꯛꯇꯤ ꯃꯥꯒꯤ ꯇꯣꯉꯥꯟꯕ ꯁꯪꯁꯥꯔ ꯑꯃꯗ ꯆꯠꯆꯈ꯭ꯔꯁꯅꯨ. ꯃꯇꯝ ꯈꯔꯗꯤ ꯂꯩꯖꯈ꯭ꯔꯁꯅꯨ, ꯑꯗꯨꯕꯨ ꯑꯩꯅ ꯏꯅꯥꯎꯕꯨ ꯑꯃꯨꯛ ꯂꯧꯕ ꯆꯠꯀꯅꯤ." ꯔꯣꯖꯔꯅ ꯒꯥꯔꯤꯒꯨꯝꯕ ꯄꯣꯠꯁꯛ ꯑꯃ ꯃꯈꯨꯠꯇ ꯄꯥꯏꯕꯗꯨ ꯃꯌꯥꯝꯗ ꯎꯠꯂꯤ꯫ "ꯁꯤꯒꯤ ꯄꯣꯠꯁꯛꯁꯦ ꯃꯥꯡꯕ ꯌꯥꯗꯦ. ꯃꯁꯤꯒꯤ ꯁꯪꯁꯥꯔꯁꯤꯗ ꯖꯦꯀꯣꯕ ꯂꯩꯍꯧꯔꯤꯕꯅꯤ. ꯃꯇꯝ ꯈꯔꯗꯤ ꯂꯩꯖꯈ꯭ꯔꯁꯅꯨ, ꯑꯗꯨꯕꯨ ꯑꯩꯅ ꯏꯅꯥꯎꯕꯨ ꯑꯃꯨꯛ ꯂꯧꯕ ꯆꯠꯀꯅꯤ." ꯔꯣꯖꯔꯅ ꯒꯥꯔꯤꯒꯨꯝꯕ ꯑꯃ ꯄꯣꯠꯁꯛ ꯑꯃ ꯃꯈꯨꯠꯇ ꯄꯥꯏꯕꯗꯨ ꯃꯌꯥꯝꯗ ꯎꯠꯂꯤ꯫ "ꯁꯤꯒꯤ ꯄꯣꯠꯁꯛꯁꯦ ꯃꯥꯡꯕ ꯌꯥꯗꯦ. ꯃꯁꯤꯒꯤ ꯁꯪꯁꯥꯔꯁꯤꯗ ꯖꯦꯀꯣꯕ ꯂꯩꯍꯧꯔꯤꯕꯅꯤ." ꯖꯦꯅꯤꯅ "ꯃꯗꯨ ꯈꯛꯇ ꯉꯥꯏꯔꯕꯅꯤ ꯄ꯭ꯔꯤꯊꯤꯕꯤꯁꯤꯗ. ꯑꯗꯨꯕꯨ ꯃꯗꯣ ꯀꯅꯥꯅꯁꯨ ꯈꯪꯈꯤꯗꯦ. ꯋꯤꯁ ꯋꯤꯖꯥꯔꯗ ꯈꯛꯇꯅ ꯈꯪꯕꯅꯤ. ꯑꯗꯨꯕꯨ ꯋꯤꯁ ꯋꯤꯖꯥꯔꯗ ꯑꯃꯠꯇꯅ ꯃꯐꯝꯗꯨ ꯆꯠꯂꯒ ꯂꯧꯕꯗꯤ ꯌꯥꯈꯤꯗꯦ, ꯃꯔꯝꯗꯤ ꯄꯥꯈꯪꯕꯅ ꯋꯤꯁ ꯋꯤꯖꯥꯔꯗꯇ ꯆꯠꯄꯒꯤ ꯌꯥꯕ ꯄꯤꯈꯤꯗꯦ. ꯆꯠꯅꯕꯒꯤ ꯂꯝꯕꯤꯗꯤ ꯄꯤ, ꯍꯥꯏꯕꯗꯤ ꯑꯇꯣꯞꯄ ꯊꯥꯕꯒꯤ ꯃꯟꯇ꯭ꯔꯗꯤ ꯄꯤ, ꯑꯗꯨꯕꯨ ꯑꯩꯈꯣꯏꯅ ꯆꯠꯄꯗꯤ ꯌꯥꯈꯤꯗꯦ." "ꯐꯔꯦ ꯑꯕꯨꯡ, ꯄꯣꯊꯥꯔꯁꯅꯨ. ꯄꯣꯠꯁꯛꯇꯣ ꯆꯦꯛꯁꯤꯟꯅ ꯊꯝꯃꯨꯀꯣ.
इमासे इखै अमुक चलगे पुंगसे थेंगे सोनियागा माबुका खक्ता मंगाइरमलनी फरे फरे चलो चलो जेनिफर का जेनी का दुसक्रे रोजर पोसक तो याम सेक्सिना मागी गोड्रेज सुजा हप्सिनक्रे सोमदा बास सावना फाथाबा ngamdre मागी थवाई दु थोरए तपथो बास तपथको आई खांग मयाम वारे खांग मगी पांगा लेट्रे खैगिनो पाबुंग नंगना पाबुंग जेकोपु अतोपा संसार अमदा थाखिबसे अदोगी सरो वेसेनी बो फाना बोनो माना मुकरिगे माकी हैतोय सिंथोयबा पावर सिंगदा लोइना काहन किसे चुम्मी माननी पाबुंग मोतोबो मफमदा थाखिबसे मा मु हिंगौरबदे माना मु लोइना सेमलकपा ngamgani एने मादे वेसनी अदोसो अतोपा सायोन्स नते आई माबुदि हातपा ngamloi नंग माबु हालो हाइबा नते अबास माकी पावर दा लोइना माहन किसे विसमा की पावर कमाइन लौथोकनी हाइबदसो आई लोइना खंगे मदो कनानासु खंखिदबनी फरे आई माबु फारगे थवाई दो मो अबासे संख्रे थैबिना बेमा लोइद्रिबो नंगबो होय लोइरे मा बेमा नंगदे हॉस्पिटल चतोय नट्रो होय माबो आइदे सुटी लौबदो फरक तारे माबो को इनावगदम चतपिरोरो इसु जेनी सु स्कूल चतोयनिना फरे फरे एखैदंग चलुरगे बुबो यामनदि लाकनिंगे अदो एग्जाम कुइद्रेबा अदुना स्कूल चतबा याद्रे होइदा मथंग कटपदा यावरग लोइरे इसु सिदि थोइबिगे मचानुपि सोनियागा थागी दिन कटप कोनुंगदा चक्रे जेनिफर सु हॉस्पिटल चक्रे जेनी सु स्कूल दा चक्रे स्कूल दनी जेनी हाफ की मतमदा महा क्लास टू दा लाइरिक पारगा लेहवे Tinana, bye, no endi laye. Haima, hoi. Zeni yamna singi, lakli bado kanano hani yengi. Sonia oi bado na thorakle. Antie, noi bubok to, aiga thingna dreko nungda. Ngasi dine misu yam silame. Amukta chatlaga thiru se, nangdi yengba sunga marina. Ai swai dagi sum yeng lage. Zeni mami to hisen kre, amuk sat pang thore. Antie, obadi phang die. Sonia pakhatna. अस कमाई तौनी तौरीसीदे युमदसु लेते फरे लाओ कोनुंगदोइना चलसे आई प्रिंसिपल दम हाइरमखिगे अदोबुदि कोनुंगदा ngahak पुरुगेना हाइख्रबने अदोइदि फरे चलसे सोनियाना जेनीबु पुरगा चक्रे माही मयमदा हलकनरे जेनी स्कूल हलक्ट्रिये चे कइनोने पुंगदि मंगा तारसिबो अदोने ऐसु खलमिने जेनिफर प्रिंसिपल द फोन तवे हेलो सर आई डॉक्टर जेनिफर ने स्कूल दबु सुटी थाबिख्रबा स्कूल दि नुंतिगे अहुम मखाइदनि सुटी थारिसे हौजिकति पुंगबु मंगा तारिने होय इसानुपि दो हलक्ट्रिये डॉक्टर सोंगी नाउनुपि सोनियाना पुखिबने कोनुंगदा थागी दिन कटपदोगी लाई खरमलोगे हाइरमे मागी बेग तोबुदे आइना सिक्युरिटी दा थमजिनहनख्रे कहीं हाइबिरिसिबो होय फरे थमजरगे जेनिफर पाखना इना नंगना पुकी हाये कइनो आइदि पोसु पुदना ngaiko amuta tapthako mi hatpado mi yonba ngami hairami imauna leiringaida adodi mahakna soidana puramani thoibige wahaido tabada jenipar masadu thak thak ni makhada satpam thakre sonia pakhatna iche